मथंगी नुमिनी नीरू थादोइदा कॉल तौरखिद्रे कॉलेजदजु ngaikidre ममानबी अतोपगा पुल्लगा थादोइबु योनबा हौरखे नीरू पक्तबिदो लाकपगा उदेने रीता कनानो पक्तबिबो नीरू अस खंग्रेहे थादोइदो पक्तबिदो रीता ए अदुबु नंगे हम चानदाइने नीरू नंग खंग्रो ngarang आइगे कॉलेजदा वार तौरिदो रीता ओ खंगे खंगे नीरू नुपागा अमता फंगद्रबा खंगदे रीता हा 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 थादोय नुमिद अदु कॉलेज कारखिदे नुमिदांगदा थादोय नीरूदा फोन तौरे थादोय हेलो नीरू कइनो थादोय ने कौरे नीरू कयम वालिगे आई नंग नुसिये नीरू नीरू नंग याम पक्ते है होय पक्तबने अदु होइजु आई नंग नुसी नीरू नंगबु नुपारो हा आई नुपी अदुसु कदरबा आई नुपा साबिनी नीरू याम पक्तिये नसक्तो खुफजदुगा असी हायरगा करीमनारा नोए थादोय आई हाइजे खुमो नीरू नंगबु ngaurbo आई ngaudi आई नंग नुसिये यारे पक्ते आई थमे थादोय नीरू ngaiko नीरूना जगत जगत जाम तौरकन होय जगत नगनी आइगी पुंसिसिना लेरिङैदि हे चखतबी थादोइना नीरू यारे थम्मे नंग ओंजनबा आई लेमदे असी हायरगा फोनदो थमकी थादोय ए थमकी फै माना ngambra आइनि ngambra हिंगनबा तारे कॉलेज की मतमने थादोय ngasidi nupi ubi ki maithungi laiteng mata yaudana yam chamna geta नीरू बुलाकपा ngairame नीरू अमदि रीता गेट चंगकपा थादोइने उरमी थादोइना नीरू अस कइनो अमता ngaiko नीरू याम चानप नये रीता कइनो याम चौखतिये थादोइ चौखतपी नंगोंदा हाइबा नतेने सक्थीबी चकातेनबी रीता कइनेगी सिदी याम हाइनदी थादोय हाइनददी लेंबिरोने रीता नीरू चसिलाओ थादोय ए नीरूदी आइगे लागदबा नंगने चलो हाइजे रीता याम पक्ति नीरू तानिंगदबना नारे हे नोयनी थादोय तानिंगद्रदी आइगी पाउकुमदो यस हाइरोदना नीरू नंग याम पक्ते थादोय खतंग आइरे दादाना कौगदबा नीरू हे चौखतबी नंग हाइदो कइनो फिबमदुगा सेटलिदुना फने ngangiदुना नुपा नंगबु नसादो इकाइबगा खंद्रो थादोय नंगनबु नुक्सिनी हाइरले इकाइबगा खंद्रे नुक्सिबी नीरू रीता चंगजिलाओ याम पक्तबा अमा यावरे थादोय पक्त्रजु आइदी नंग याम नुक्सिको रीता चौखतबी लेहौरो थादोइना चकातेनबी नीरूगा रीतागा साउना क्लास चंके थादोइसु क्लास दा मोमोन नोक्तुना चंगके रिकी भाई नोई लाबा नाउबा यारे हे नंगजु माना खलीजे कइनो आइजु याम ngaइने अस आइदी मथा याम साइदा नाउबा ए कइगी नंगदे रिकी अखोइ त्यारदो माना मुनख्रदे नाउबा नंगना हेना पक्त्रेको नोई लाबजे याम फाविने नाउबा तकुती लेसाबिजे रिकी लेसाबी सोरे सोरे अदुगा हाइरदी नंग हातोकचगिनी ए कइगी ओ लाब कवो
ꯑꯩꯅ ꯍꯦꯟꯅ ꯃꯊꯥ ꯁꯥꯏꯗ ꯔꯤꯀꯤ ꯑꯦ ꯅꯪꯗꯤ ꯀꯩꯒꯤ ꯅꯥꯎꯕ ꯑꯩꯅ ꯃꯥ ꯅꯨꯡꯁꯤꯕ ꯃꯥꯅ ꯅꯨꯄꯤ ꯅꯨꯡꯁꯤꯕ ꯑꯁ ꯒ꯭ꯌꯥꯟꯒ ꯑꯃꯠꯇ ꯇꯥꯗ꯭ꯔꯦ ꯔꯤꯀꯤ ꯋꯥꯔꯤꯁꯦ ꯌꯥꯝ ꯅꯨꯡꯉꯥꯏꯔꯤꯌꯦ ꯑꯣꯖꯥ ꯆꯪꯉꯛꯇꯨꯅ ꯀ꯭ꯂꯥꯁ ꯍꯧꯈ꯭ꯔꯦ ꯄꯨꯡꯈꯥꯏ ꯑꯃꯒꯤ ꯃꯇꯨꯡꯗ ꯀ꯭ꯂꯥꯁ ꯑꯗꯨ ꯂꯣꯏꯔꯦ ꯀ꯭ꯂꯥꯁ ꯍꯦꯛ ꯂꯣꯏꯕꯒ ꯅꯥꯎꯕꯅ ꯊꯥꯗꯣꯏꯕꯨ ꯊꯤꯔꯛꯑꯝꯃꯤ ꯁꯣꯝꯗꯅ ꯊꯥꯗꯣꯏ ꯅꯤꯔꯨꯒꯤ ꯃꯅꯥꯛꯇ ꯂꯥꯛꯑꯝꯃꯤ ꯊꯥꯗꯣꯏ ꯑꯣꯏ ꯆꯀꯥ ꯇꯦꯟꯕꯤ ꯔꯤꯇꯥ ꯄꯦꯜꯂ ꯄꯣꯅꯤ ꯊꯥꯗꯣꯏ ꯑꯩꯈꯣꯏ ꯑꯃꯗꯨꯗꯤ ꯔꯤꯇꯥ ꯗꯦꯠ ꯆꯠꯈꯤꯕꯅꯦ ꯀꯅꯥꯒ ꯑꯣꯏꯅꯤ ꯅꯨꯄꯥꯒ ꯑꯦ ꯃꯥꯗꯤ ꯀꯩꯒꯤ ꯀꯩꯅꯣ ꯃꯤ ꯂꯩꯁꯥꯕꯤꯅꯤ ꯅꯪꯗꯧꯅ ꯁꯥ ꯃꯔꯛ ꯉꯥ ꯃꯔꯛꯁꯨ ꯅꯠꯇꯅ ꯌꯥꯔꯦꯍꯦ ꯅꯪꯁꯨ ꯌꯥꯔꯕꯣ ꯑꯗꯨ ꯍꯥꯏꯔꯗꯤ ꯊꯥꯗꯣꯏ ꯑꯗꯣ ꯅꯤꯔꯨꯁꯦ ꯑꯝꯇ ꯌꯥꯅꯕ ꯍꯥꯏꯅꯕꯤꯌꯨ ꯔꯤꯇꯥ ꯀꯔꯤ ꯌꯥꯝ ꯍꯥꯒꯠꯆꯩꯀꯣ ꯏꯔꯨꯖꯔꯛꯇꯕ꯭ꯔꯣ ꯔꯤꯇꯥ ꯅꯪ ꯋꯥꯇꯥꯗꯣ ꯊꯥꯗꯣꯏ ꯑꯩꯅ ꯍꯥꯏꯁꯦ ꯐꯥꯒꯤ ꯅꯠꯇꯦ ꯔꯤꯇꯥ ꯌꯥꯝ ꯄꯛꯇꯤꯌꯦ ꯇꯟꯖꯥꯗꯨꯗ ꯅꯥꯎꯕ ꯊꯥꯗꯣꯏꯒꯤ ꯃꯅꯥꯛꯇ ꯆꯪꯉꯛꯏ ꯅꯥꯎꯕ ꯑꯣꯏ ꯇꯀꯨꯇꯤ ꯂꯩꯁꯥꯕꯤ ꯊꯥꯗꯣꯏ ꯀꯩꯅꯣ ꯒꯂꯤ ꯄꯥꯈꯪ ꯔꯤꯇꯥ ꯑꯦ ꯀꯩ ꯃꯤꯡꯅꯣ ꯊꯥꯗꯣꯏ ꯆꯀꯥ ꯇꯦꯟꯕꯤ ꯀꯩꯗꯧꯔꯦ ꯔꯤꯇꯥꯅ ꯅꯣꯏ ꯅꯨꯄꯥꯁꯦ ꯌꯥꯝ ꯐꯖꯩꯌꯦ ꯅꯪ ꯑꯣꯏꯖꯔꯣ ꯅꯥꯎꯕ ꯊꯥꯗꯣꯏ ꯀꯩꯅꯣ ꯀꯅꯥ ꯊꯤꯔꯤꯅꯣ ꯅꯣꯏꯒꯤꯅꯦ ꯑꯩ ꯌꯥꯝ ꯄꯟꯅꯤꯡꯗꯦ ꯆꯠꯂꯣ ꯅꯥꯎꯕ ꯑꯗꯣ ꯀꯅꯥꯅꯣꯕ ꯊꯤꯔꯤꯗꯣ ꯑꯩꯈꯣꯏ ꯅꯨꯡꯁꯤꯕꯤ ꯌꯥꯏꯍꯦ ꯅꯪꯁꯨ ꯑꯗꯨꯝ ꯌꯥꯕꯅꯤ ꯅꯪꯅ ꯁꯣꯝꯗ ꯑꯁꯥ ꯇꯧꯔꯤ ꯑꯃꯗꯨꯅ ꯗꯦꯠ ꯇꯧꯍꯧꯔꯤ ꯇꯧꯖꯁꯅꯨ ꯂꯧꯕꯨꯗꯤ ꯑꯩꯅ ꯚꯥꯞ ꯇꯥꯔꯕ ꯅꯥꯎꯕ ꯇꯀꯨꯇꯤ ꯂꯩꯁꯥꯕꯤ ꯅꯪꯗꯤ ꯑꯩꯅ ꯂꯧꯗꯣꯏꯕ ꯊꯥꯗꯣꯏ ꯆꯠꯂꯣ ꯑꯥꯗ ꯀꯥꯏ ꯆꯠꯂꯣ ꯍꯥꯏꯅꯣ ꯅꯄꯥꯗ ꯅꯥꯎꯕ ꯄꯦꯜꯂ ꯄꯣꯅꯤ ꯔꯤꯇꯥ ꯌꯥꯔꯦꯍꯦ ꯅꯣꯏ ꯑꯅꯤꯁꯨ ꯊꯥꯗꯣꯏ ꯑꯩꯈꯣꯏ ꯑꯅꯤ ꯀꯥꯅ ꯍꯥꯏꯔꯛꯀꯅꯨ ꯔꯤꯇꯥ ꯑꯣ ꯅꯣꯏ ꯑꯅꯤ ꯀꯣꯏꯅꯔꯣ ꯊꯥꯗꯣꯏ ꯅꯪꯒ ꯍꯦꯛ ꯀꯣꯏꯅꯔꯣ ꯅꯥꯎꯕ ꯑꯩꯗꯤ ꯅꯪ ꯀꯣꯏꯗꯣꯏꯁꯦ ꯊꯥꯗꯣꯏ ꯑꯣꯏ ꯅꯪ ꯍꯥꯠꯇꯣꯛꯄꯤꯔꯣꯔꯣ ꯅꯥꯎꯕ ꯑꯩ ꯍꯥꯠꯇꯣꯛꯑꯒ ꯅꯪꯗꯤ ꯅꯊꯟꯇ ꯂꯩꯍꯧꯒꯦ ꯍꯥꯏꯔꯣ ꯊꯥꯗꯣꯏ ꯑꯣꯏ ꯆꯀꯥ ꯇꯦꯟꯕꯤ ꯅꯤꯔꯨꯗꯣ ꯑꯩ ꯍꯣꯔꯦꯟ ꯃꯣꯏ ꯂꯩꯀꯥꯏꯗ ꯂꯥꯛꯀꯅꯤ ꯈꯔ ꯍꯥꯏꯕꯤꯌꯨ ꯑꯩ ꯌꯨꯝ ꯆꯠꯂꯦ ꯔꯤꯇꯥ ꯍꯣꯏ ꯍꯥꯏꯕꯤꯒꯦ ꯅꯥꯎꯕ ꯊꯤꯟꯕꯤꯒꯦꯅꯦ ꯊꯥꯗꯣꯏ ꯋꯥ ꯑꯃꯇ ꯈꯨꯝꯗꯅ ꯃꯌꯨꯝꯗ ꯆꯠꯈꯤ ꯅꯨꯡꯁꯤꯕ ꯍꯥꯏꯕꯁꯦ ꯑꯉꯛꯄꯅꯤ ꯅꯨꯡꯁꯤꯕ ꯍꯦꯟꯃꯟꯕꯗꯩ ꯏꯀꯥꯏꯕ ꯈꯪꯗꯦ ꯍꯥꯏꯅꯩ ꯊꯥꯗꯣꯏ ꯍꯟꯗꯛꯇꯤ ꯏꯀꯥꯏꯕ ꯍꯥꯏꯕꯗꯣ ꯑꯃꯠꯇ ꯌꯥꯎꯗ꯭ꯔꯦ ꯃꯁꯥꯗ ꯅꯤꯔꯨꯕꯨ ꯅꯨꯡꯁꯤꯕ ꯍꯦꯟꯃꯟꯕꯅ ꯅꯨꯃꯤꯗꯥꯡ ꯋꯥꯏꯔꯝꯒꯤ ꯃꯇꯝꯅꯤ ꯊꯥꯗꯣꯏ ꯍꯥꯄꯦꯟ ꯑꯃ ꯁꯦꯠꯂꯒ ꯃꯁꯝ ꯑꯁꯥꯡꯕꯗꯣ ꯉꯁꯤꯗꯤ ꯁꯝꯕꯨꯜ ꯄꯨꯟꯖꯟꯗꯨꯅ ꯇꯨꯄꯤ ꯑꯃ ꯎꯞꯂꯒ ꯒꯥꯔꯤ ꯃꯆꯥ ꯊꯧꯗꯨꯅ ꯅꯤꯔꯨ ꯍꯣꯏ ꯂꯩꯀꯥꯏꯗ ꯅꯤꯔꯨ ꯂꯨꯝꯕ ꯂꯥꯛꯑꯝꯃꯤ ꯃꯇꯝ ꯑꯃꯗ ꯁꯥꯏꯀꯜ ꯍꯝꯕꯔ ꯊꯧꯔꯝꯕ ꯊꯥꯗꯣꯏꯗꯣ ꯉꯁꯤꯗꯤ ꯒꯥꯔꯤ ꯃꯆꯥ ꯑꯣꯏꯅ ꯊꯧꯔꯦ ꯊꯥꯗꯣꯏ ꯅꯤꯔꯨ ꯊꯣꯛꯂꯛꯄ ꯉꯥꯏꯔꯝꯃꯤ ꯊꯥꯗꯣꯏ ꯀꯩ ꯅꯨꯄꯤꯅꯣ ꯁꯤꯕꯣ ꯀꯣꯛ ꯊꯣꯔꯛꯀꯦꯗꯤ ꯑꯩꯅ ꯉꯁꯥꯏ ꯔꯤꯇꯥꯗꯁꯨ ꯍꯥꯏꯈ꯭ꯔꯕꯅꯤ ngasi I kadanaba mayumda changuni ko kana pote call tausinge Niru hello thadoi thorodana kaibo kaino ai noi thonganda lei e nangdi kaige kaino ai nangunaba laini yam pakte ko thadoi ado haipeta thoro Niru chalo ada Thadoi thoro ko Niru yam pakte ko nasak to yingde ai yengdraju nang yenge laini ware nang yam ware ngang ta ju tholo yam hainade ai thorok pangamoi nang tholak tadi ai sida dum laigani lairo nang adum lairo Thadoi Niru nang ai ge wabje kita khangbiu Niru yam paktiye nangbu nuparo ha ai nang yam nungsi Niru ai nang nungside
ꯌꯥꯝ ꯆꯥꯎꯈꯠꯇꯦ ꯅꯪ ꯊꯥꯗꯣꯏ ꯆꯥꯎꯈꯠꯄꯤ ꯊꯣꯛꯂꯛꯑꯣ ꯑꯝꯇ ꯎꯖꯔꯒ ꯆꯠꯂꯒꯦ ꯅꯤꯔꯨ ꯃꯤ ꯌꯥꯝ ꯎꯁꯤꯠꯇꯤꯌꯦ ꯅꯨꯡꯁꯤꯕꯤ ꯑꯩ ꯅꯪ ꯎꯗ꯭ꯔꯗꯤ ꯇꯨꯝꯕ ꯌꯥꯔꯣꯏ ꯅꯪ ꯑꯗꯨꯝ ꯂꯩꯍꯧꯔꯣ ꯑꯩ ꯐꯣꯟ ꯊꯝꯃꯦ ꯉꯥꯏꯈꯣ ꯊꯝꯒꯤꯅꯨ ꯆꯠꯂꯣ ꯊꯦꯡꯉꯦ ꯅꯪꯁꯨ ꯅꯣꯡꯁꯨ ꯇꯥꯗꯣꯔꯦ ꯅꯨꯃꯤꯠꯁꯨ ꯇꯥꯔꯦ ꯊꯥꯗꯣꯏ ꯅꯪ ꯊꯣꯛꯂꯛꯇꯤꯉꯩ ꯑꯩ ꯍꯜꯂꯣꯏ ꯅꯤꯔꯨ ꯑꯗꯨꯗꯤ ꯊꯝꯃꯦ ꯅꯋꯥ ꯂꯧꯗꯦ ꯁꯥꯎꯅ ꯐꯣꯟ ꯊꯝꯈꯤ ꯊꯥꯗꯣꯏ ꯊꯝꯈ꯭ꯔ ꯃꯥꯜꯂꯦ ꯐꯩ ꯐꯩ ꯉꯁꯤꯗꯤ ꯃꯥ ꯊꯣꯛꯂꯛꯇ꯭ꯔꯤꯐꯥꯎ ꯑꯗꯨꯝ ꯉꯥꯏꯒꯦ ꯇꯟꯖꯥ ꯑꯗꯨꯗ ꯅꯣꯡꯁꯨ ꯇꯥꯕ ꯍꯧꯔꯛꯑꯝꯃꯤ ꯑꯗꯨꯕꯨ ꯊꯥꯗꯣꯏ ꯅꯣꯡ ꯃꯔꯛꯇ ꯅꯤꯔꯨꯕꯨ ꯑꯗꯨꯝ ꯉꯥꯏꯔꯝꯃꯤ ꯁꯣꯝꯗꯅ ꯅꯤꯔꯨꯗꯤ ꯔꯤꯀꯤꯒ ꯐꯣꯟꯗ ꯋꯥꯔꯤ ꯀꯟꯅ ꯁꯥꯟꯅꯔꯤ ꯅꯤꯔꯨ ꯗꯤꯌꯥꯔ ꯔꯤꯀꯤ ꯍꯥꯎꯅꯤ ꯅꯨꯡꯁꯤꯕꯤ ꯅꯣꯡ ꯇꯥꯕ꯭ꯔꯣ ꯇꯥꯏꯌꯦ ꯑꯣ ꯑꯗꯣ ꯅꯨꯡꯁꯤꯕꯤ ꯀꯩꯅꯣ ꯗꯤꯌꯥꯔ ꯋꯥ ꯊꯃꯣꯏꯒ ꯂꯣꯏ ꯀꯥꯏꯔꯦ ꯑꯁꯦꯡꯕ ꯗꯤꯌꯥꯔ ꯑꯗꯣ ꯀꯩꯗꯧꯔꯒꯦ ꯊꯥꯗꯣꯏꯗꯣ ꯑꯩꯈꯣꯏꯔꯣꯝꯗ ꯂꯥꯛꯑꯦ ꯃꯥꯗꯤ ꯀꯩꯒꯤ ꯅꯤꯔꯨ ꯑꯣ ꯑꯩ ꯌꯦꯡꯕ ꯂꯥꯛꯏꯅꯦꯌꯦ ꯅꯪꯗꯤ ꯊꯣꯛꯄ꯭ꯔꯣ ꯊꯣꯛꯇꯦꯍꯦ ꯌꯥꯝ ꯄꯛꯇꯕꯅꯤ ꯃꯥꯅ ꯈꯜꯂꯤꯁꯦ ꯀꯩꯅꯣ ꯈꯪꯗꯦ ꯑꯩꯁꯨ ꯅꯪ ꯑꯃꯨꯛ ꯐꯥꯈꯤꯗꯅ ꯅꯤꯔꯨ ꯅꯪꯅ ꯍꯦꯟꯅ ꯇꯥꯅꯤꯡꯗꯦꯍꯦ ꯑꯗꯨꯗꯒꯤ ꯔꯤꯀꯤ ꯄꯥꯈꯠꯂꯤꯅꯦ ꯅꯤꯔꯨ ꯃꯥ ꯀꯔꯤ ꯑꯣꯏꯔꯦꯗꯅ ꯃꯥꯒꯤ ꯃꯆꯤꯟꯗꯣ ꯂꯥꯕꯒꯤ ꯃꯆꯤꯟꯗꯨꯔꯣ ꯍꯣꯏ ꯌꯥꯝ ꯄꯛꯇꯕꯅꯤ ꯃꯥꯁꯦ ꯅꯥꯎꯕꯅꯗꯤ ꯌꯥꯝ ꯅꯨꯡꯁꯤꯕꯅꯤ ꯑꯗꯨꯅꯤ ꯀꯣꯛ ꯀꯣꯏꯅꯒꯦꯗꯤ ꯑꯗꯨ ꯑꯗꯥ ꯈꯪꯗꯦ ꯅꯪ ꯌꯥꯝ ꯊꯨꯅ ꯆꯦꯟꯗꯕ ꯌꯥꯗ꯭ꯔꯦ ꯅꯤꯔꯨ ꯌꯥꯏꯍꯦ ꯅꯪꯁꯨ ꯇꯟꯖꯥ ꯑꯗꯨꯗ ꯊꯣꯡꯒꯥꯟꯗꯒꯤ ꯊꯥꯗꯣꯏ ꯑꯅ ꯈꯪꯂꯥꯎ ꯂꯥꯎꯔꯦ ꯊꯥꯗꯣꯏ ꯅꯤꯔꯨ ꯑꯥꯏ ꯂꯚ ꯌꯨ ꯔꯤꯀꯤ ꯀꯩꯅꯣꯝꯃ ꯇꯥꯏꯅ ꯅꯤꯔꯨ ꯑꯁꯤꯗꯤ ꯕꯦꯔꯥꯅꯤꯍꯦ ꯔꯤꯀꯤ ꯀꯅꯥꯅꯣ ꯅꯤꯔꯨ ꯊꯥꯗꯣꯏꯅꯦ ꯉꯥꯎꯔꯖꯥꯠꯂꯣ ꯅꯤꯔꯨ ꯈꯪꯗꯦꯅꯦ ꯍꯟꯖꯤꯟ ꯊꯥꯗꯣꯏ ꯅꯤꯔꯨ ꯍꯣꯏꯒꯤ ꯊꯣꯡꯒꯥꯟꯗ ꯂꯥꯎꯔꯤ ꯅꯤꯔꯨ ꯑꯥꯏ ꯂꯚ ꯌꯨ ꯍꯥꯏꯗꯅ ꯅꯤꯔꯨ ꯁꯥꯎꯃꯟꯕꯗꯒꯤ ꯊꯣꯡꯒꯥꯜꯂꯣꯝꯗ ꯄ꯭ꯔꯞ ꯆꯦꯟꯊꯣꯛꯈꯤ ꯅꯤꯔꯨ ꯁꯣꯅꯣ ꯊꯥꯗꯣꯏ ꯀꯩꯗꯧꯔꯒꯦ ꯅꯪꯁꯦ ꯃꯤ ꯎꯁꯤꯠꯇ꯭ꯔꯤꯔꯥ ꯑꯩ ꯅꯪꯉꯣꯟꯗ ꯎꯁꯤꯠꯇꯕ ꯇꯧꯗꯦ ꯅꯤꯔꯨ ꯁ꯭ꯋꯥꯏꯁꯦ ꯑꯉꯥꯎ ꯐꯩꯒꯤ ꯂꯩꯐꯝ ꯅꯠꯇꯦ ꯊꯥꯗꯣꯏ ꯉꯥꯎꯔꯦ ꯑꯩ ꯅꯪꯒꯤ ꯋꯥꯈꯜꯗ ꯉꯥꯎꯔꯦ ꯅꯤꯔꯨ ꯁ꯭ꯋꯥꯏꯗ ꯉꯥꯎꯕꯤꯔꯅꯨ ꯌꯦꯡꯅꯤꯡꯗꯦ ꯊꯥꯗꯣꯏ ꯑꯩ ꯀꯩꯗꯧ ꯍꯥꯏꯕꯅꯣ ꯑꯩ ꯅꯪ ꯅꯨꯡꯁꯤꯌꯦ ꯅꯤꯔꯨ ꯊꯥꯗꯣꯏꯕꯨ ꯂꯥꯛꯇꯅ ꯏꯟꯈꯤ ꯑꯗꯨꯒ ꯃꯌꯨꯝꯗ ꯆꯪꯈꯤ ꯊꯥꯗꯣꯏ ꯅꯣꯡ ꯃꯔꯛꯇꯨꯗ ꯅꯤꯔꯨꯕꯨ ꯀꯧꯗꯨꯅ ꯂꯩꯈꯤ ꯑꯗꯨꯕꯨ ꯅꯤꯔꯨ ꯍꯟꯅ ꯌꯦꯡꯕꯤꯔꯛꯈꯤꯗꯦ ꯊꯥꯗꯣꯏ ꯎꯄꯥꯏ ꯂꯩꯇ꯭ꯔꯗꯨꯅ ꯅꯣꯡ ꯃꯔꯛꯇ ꯅꯤꯡꯕ ꯀꯥꯏꯕ ꯑꯃꯒꯨꯝ ꯇꯞꯅ ꯃꯌꯨꯝꯗ ꯍꯜꯂꯛꯈꯤ ꯉꯁꯤꯗꯤ ꯊꯥꯗꯣꯏ ꯅꯤꯔꯨꯒꯤ ꯋꯥꯈꯜꯗ ꯆꯥꯒꯅꯤ ꯊꯛꯀꯅꯤ ꯍꯥꯏꯕ ꯀꯥꯎꯈ꯭ꯔꯦ ꯁꯣꯝꯗꯗꯤ ꯅꯤꯔꯨ ꯊꯥꯗꯣꯏꯒꯤ ꯃꯃꯥꯡꯗ ꯔꯤꯀꯤꯒ ꯇꯧꯒꯦ ꯃꯇꯥꯒꯨꯝ ꯒꯥꯒ ꯇꯧꯕ ꯊꯥꯗꯣꯏꯅ ꯅꯨꯡꯉꯥꯏꯔꯣꯏꯗꯕ ꯊꯕꯛ ꯉꯥꯛꯇ ꯇꯧꯕ ꯍꯧꯔꯛꯈꯤ ꯅꯣꯡꯃꯒꯤ ꯅꯨꯃꯤꯠꯅꯤ ꯅꯤꯔꯨ ꯗꯤꯌꯥꯔ ꯔꯤꯀꯤ ꯍꯥꯎ ꯅꯤꯔꯨ ꯑꯩ ꯀꯣꯂꯦꯖꯁꯦ ꯕꯤꯠ ꯁꯨꯝ ꯌꯥꯎꯔꯛꯇ꯭ꯔꯦ ꯀꯩꯗꯧꯔꯒꯦ ꯄꯛꯇꯕꯤꯗꯣ ꯑꯗꯨꯒꯤꯕꯨ ꯀꯩꯝ ꯈꯜꯂꯨꯅꯨ ꯑꯁ ꯕꯤꯠ ꯌꯥꯝ ꯇꯦꯛꯑꯦ ꯑꯩ ꯃꯥ ꯎꯅꯤ ꯈꯟꯕꯗ ꯔꯤꯀꯤ ꯑꯗꯨ ꯑꯣꯏꯔꯒꯅ ꯑꯩꯈꯣꯏꯗ ꯆꯠꯂꯁꯤꯔꯣ ꯑꯗꯨꯅ ꯐꯔꯗ꯭ꯔꯥ ꯃꯈꯣꯏ ꯑꯅꯤ ꯅꯣꯛꯇꯅ ꯀꯣꯂꯦꯖꯇ ꯆꯪꯉꯛꯑꯝꯃꯤ ꯃꯈꯣꯏ ꯑꯅꯤꯒꯤ ꯃꯇꯧꯗꯨꯗ ꯊꯥꯗꯣꯏ ꯏ ꯀꯥꯔꯝꯃꯤ ꯊꯥꯗꯣꯏꯅ ꯔꯤꯀꯤꯗ ꯃꯃꯤꯠꯅ ꯈꯥꯅ ꯌꯦꯡꯂꯝꯃꯒ ꯆꯠꯈꯤ ꯔꯤꯀꯤ ꯀꯩꯅꯣ ꯑꯁꯤ ꯃꯤꯠꯌꯦꯡꯁꯤꯗꯤ ꯅꯤꯔꯨ ꯌꯥꯝ ꯄꯛꯇꯤꯌꯦ ꯔꯤꯀꯤ ꯇꯥꯅꯤꯡꯗꯦꯀꯣ ꯇꯟꯖꯥ ꯆꯥꯗꯅ ꯋꯥꯔꯤ ꯁꯥꯟꯅꯗꯅ ꯀ꯭ꯂꯥꯁꯇ ꯆꯪꯈꯤ ꯀꯣꯂꯦꯖꯀꯤ ꯃꯇꯝ ꯂꯣꯏꯔꯗꯨꯅ ꯔꯤꯀꯤ ꯑꯃꯗꯤ ꯅꯥꯎꯕ ꯃꯌꯨꯝꯗ ꯍꯜꯂꯝꯃꯤ ꯂꯝꯕꯤꯗ ꯊꯥꯗꯣꯏ ꯃꯈꯣꯏꯕꯨ ꯉꯥꯏꯗꯨꯅ ꯂꯩꯔꯝꯃꯤ ꯔꯤꯀꯤ
ꯚꯥꯏ ꯅꯣꯏ ꯂꯥꯕꯁꯦ ꯉꯁꯤꯗꯤ ꯈꯣꯡꯒ꯭ꯔꯥꯎꯒ ꯁꯦꯠꯂꯦ ꯅꯥꯎꯕ ꯑꯁ ꯄꯨꯔꯥ ꯂꯥꯕ ꯔꯤꯀꯤ ꯉꯁꯤꯗꯤ ꯃꯁꯝꯒ ꯎꯗꯦ ꯇꯨꯄꯤꯒ ꯎꯞꯄꯗꯅ ꯅꯥꯎꯕ ꯀꯩ ꯑꯃꯨꯛ ꯍꯥꯏꯔꯛꯇꯣꯏꯖꯥꯠꯅꯣ ꯔꯤꯀꯤ ꯑꯁ ꯑꯩꯗꯤ ꯑꯣꯟꯊꯣꯛꯅ ꯇꯜꯂꯦ ꯊꯥꯗꯣꯏ ꯑꯣꯏ ꯔꯤꯀꯤ ꯀꯩꯅꯣ ꯅꯪꯁꯦ ꯃꯤ ꯎꯁꯤꯠꯇ꯭ꯔꯤꯔꯥ ꯀꯩꯗꯧꯔꯒꯦ ꯑꯩꯅ ꯀꯣꯏꯕ ꯅꯨꯄꯤ ꯅꯠꯇ꯭ꯔꯗꯤ ꯅꯪ ꯋꯥꯔꯤ ꯁꯥꯐꯝ ꯂꯩꯇ꯭ꯔꯕꯣ ꯔꯤꯀꯤ ꯑꯦ ꯀꯔꯤꯕ ꯀꯣꯏꯕ ꯀꯥꯅ ꯑꯩꯒ ꯀꯣꯏꯅꯔꯒ ꯊꯥꯗꯣꯏ ꯅꯪꯒꯤꯁꯦ ꯃꯤ ꯎꯁꯤꯠꯇ꯭ꯔꯤꯔꯥ ꯔꯤꯀꯤ ꯎꯁꯤꯠꯇꯦ ꯅꯪ ꯀꯩꯗꯧꯒꯦ ꯍꯥꯏꯅꯣ ꯊꯥꯗꯣꯏ ꯑꯗꯨ ꯑꯣꯏꯗꯤ ꯍꯥꯏꯔꯒ ꯔꯤꯀꯤꯗ ꯈꯣꯡꯄꯥꯛꯅ ꯀꯥꯎꯈꯤ ꯔꯤꯀꯤꯒ ꯊꯥꯗꯣꯏꯒ ꯐꯨꯅꯔꯛꯏ ꯊꯥꯗꯣꯏ ꯁꯥꯎꯕ ꯍꯦꯃꯟꯕꯗꯒꯤ ꯔꯤꯀꯤꯕꯨ ꯀꯥꯎꯕ ꯅꯦꯞꯇ ꯇꯧꯔꯛꯏ ꯅꯥꯎꯕ ꯀꯩꯅꯣ ꯅꯣꯏ ꯑꯅꯤꯅ ꯇꯧꯔꯤꯗꯣ ꯊꯥꯗꯣꯏ ꯍꯦ ꯅꯪꯖꯨꯅꯤ ꯑꯁꯤ ꯍꯥꯏꯔꯒ ꯈꯨꯄꯥꯛꯅ ꯊꯥꯒꯦ ꯇꯧꯏ ꯅꯥꯎꯕꯅ ꯊꯥꯗꯣꯏꯒꯤ ꯃꯈꯨꯠ ꯇꯥꯞ ꯂꯥꯎꯅ ꯐꯥꯔꯒ ꯅꯥꯎꯕ ꯊꯥꯗꯣꯏ